ꯃꯤꯁꯇꯔꯤꯅ ꯁꯤꯡꯉ ꯁꯥꯔꯛꯏꯃꯤ ꯎꯒꯤ ꯆꯥꯀꯨ, ꯄ꯭ꯂꯥꯏꯒꯤ ꯆꯥꯀꯨ꯫ ꯑꯃꯨꯛ ꯀꯛꯄꯗ ꯆꯥꯎꯅ ꯀꯛꯇꯣꯏꯅꯦꯕ ꯁꯤ ꯆꯥꯀꯨꯁꯦ꯫ ꯈꯨꯔꯝꯃꯣ, ꯈꯨꯔꯝꯃꯣ, ꯏꯕꯣꯛꯇ ꯈꯨꯔꯝꯃꯣ꯫ ꯆꯍꯤ 12 ꯐꯥꯕꯒꯤ ꯈꯨꯔꯝꯗꯣꯏꯃꯤ꯫ ꯍꯥꯏ ꯃꯌꯥꯝ, ꯃꯌꯥꯝ, ꯑꯩꯁꯦ ꯀꯨꯏꯔꯕ ꯃꯇꯨꯡꯗꯀꯣ ꯉꯁꯤ ꯕ꯭ꯂꯣꯛ ꯑꯃ ꯁꯤꯌꯥꯔ ꯇꯧꯖꯔꯛꯀꯦ꯫ ꯉꯁꯤ ꯑꯩꯈꯣꯏꯒꯤ ꯕꯤꯅꯤꯒꯤ ꯕꯥꯔꯗꯦꯅꯦꯕꯀꯣ ꯃꯌꯥꯝ꯫ ꯑꯁꯤꯒ ꯃꯃꯣꯁꯦ ꯈꯦꯆꯤ ꯊꯣꯡꯉꯤꯅꯤ, ꯑꯗꯨꯒ ꯁꯣꯝꯗꯅ ꯑꯩꯈꯣꯏ ꯌꯨꯝ ꯁꯥꯒꯠꯄꯒꯤꯅꯦꯕꯀꯣ꯫ ꯍꯧꯖꯤꯛꯁꯦ ꯌꯨꯝꯁꯦ ꯁꯥꯏꯠ ꯑꯃ ꯁꯥꯒꯠꯄꯅꯤꯅ ꯌꯥꯝꯅ ꯃꯣꯠꯂꯦ꯫ ꯃꯌꯥꯝ ꯏꯒꯅꯣꯔ ꯇꯧꯕꯤꯌꯨꯀꯣ, ꯃꯣꯠꯂꯁꯨ ꯀꯩꯅꯣꯗꯤ ꯍꯌꯦꯡ ꯌꯨꯝ ꯁꯥꯕ ꯂꯣꯏꯔꯒ ꯑꯗꯨꯝ ꯑꯣꯇꯣꯃꯦꯇꯤꯛ ꯐꯖꯔꯛꯇ꯭ꯔꯣꯕꯅꯤꯅꯀꯣ ꯃꯌꯥꯝ꯫ ꯑꯗꯨꯒ ꯁꯤꯒ ꯂꯩꯔꯦ ꯑꯩꯈꯣꯏꯒꯤ ꯃꯈꯣꯡꯁꯦ, ꯌꯨꯝꯁꯦ ꯊꯨꯒꯥꯏꯗꯕꯤꯗ ꯑꯗꯨꯝ ꯃꯔꯛꯇ ꯊꯨꯒꯥꯏꯔꯒꯀꯣ꯫ ꯑꯗꯨꯒ ꯁꯣꯝꯗꯅ ꯂꯩꯔꯦ ꯑꯩꯈꯣꯏ ꯕꯤꯅꯤ ꯍꯣꯏ ꯇ꯭ꯌꯨꯁꯟ ꯇꯧꯕꯒꯤ ꯌꯨꯝꯁꯦ꯫ ꯐꯖꯗ꯭ꯔꯦ ꯃꯌꯥꯝ, ꯑꯗꯨ ꯑꯣꯏꯔꯒꯁꯨ ꯑꯗꯨꯝꯀꯣ, ꯑꯗꯨꯝ ꯃꯌꯥꯝꯗ ꯈꯔ ꯑꯗꯨꯝ ꯁꯤꯌꯥꯔ ꯇꯧꯖꯔꯛꯀꯦ ꯑꯩꯈꯣꯏ ꯕꯤꯅꯤꯒꯤ ꯕꯥꯔꯗꯦꯅꯤꯅ꯫ ꯑꯗꯣ ꯁꯤꯒ ꯌꯥꯝ ꯀꯟꯅ ꯀꯩꯅꯣ ꯇꯧꯔꯤꯅꯦꯕ, ꯀꯩꯅꯣꯁꯦ ꯊꯣꯡꯕ ꯍꯧꯔꯤꯅꯦꯕꯀꯣ, ꯈꯦꯆꯤꯒ ꯈꯤꯔꯒ ꯉꯧꯊꯣꯡꯒ ꯇꯧꯗꯣꯏꯅꯦꯕꯀꯣ꯫ ꯑꯩꯈꯣꯏꯒꯤ ꯁꯪꯒꯣꯏꯅꯦ ꯁꯤꯅ꯫ ꯑꯗꯣ ꯑꯩꯈꯣꯏ ꯃꯌꯥꯝ ꯑꯩꯈꯣꯏ ꯕꯥꯔꯗꯦ ꯒꯔꯜꯁꯦ ꯆꯤꯡꯍꯜꯂꯛꯀꯦ꯫ ꯑꯩꯈꯣꯏ ꯒꯨꯂꯥ ꯇꯧꯈꯤꯕ ꯌꯨꯝꯗꯨꯅꯦꯕꯀꯣ꯫ ꯒꯨꯂꯥ ꯇꯧꯕꯒꯤ ꯌꯨꯝꯁꯦ ꯌꯥꯗ꯭ꯔꯦ, ꯀꯩꯅꯣꯗꯤ ꯂꯣꯏ ꯂꯨꯞꯄꯝꯕꯅꯤꯅꯕꯀꯣ꯫ ꯌꯨꯝꯁꯦ ꯑꯥꯗ ꯂꯩꯕ ꯇꯥꯛꯁꯦ ꯁꯤꯐꯧ ꯆꯪꯉꯝꯃꯤ, ꯐꯃꯨꯡꯒꯁꯦ ꯂꯣꯏ ꯄꯥꯏꯔꯤꯅꯦꯕ, ꯍꯥꯏꯗꯤ ꯇꯥꯎꯔꯤꯅꯦꯕꯀꯣ꯫ ꯃꯌꯥꯝꯁꯨ ꯑꯗꯨꯝ ꯎꯔꯝꯒꯅꯤ ꯑꯩꯒꯤ ꯕ꯭ꯂꯣꯛꯇ ꯃꯌꯥꯝ꯫ ꯑꯗꯣ ꯑꯩꯈꯣꯏꯒꯤ ꯕꯥꯔꯗꯦ ꯒꯔꯜꯁꯦ ꯁꯤꯒ ꯂꯩꯔꯦ꯫ ꯃꯥꯁꯦ ꯁꯨꯇꯤ ꯂꯥꯛꯏꯅꯦꯕꯀꯣ, ꯊꯥ 2ꯒꯤ꯫ ꯑꯗꯣ ꯉꯁꯤꯁꯦ ꯃꯦꯒꯤ ꯗꯦꯠ 21ꯅꯦꯕꯀꯣ꯫ ꯑꯁꯤ ꯃꯥꯒꯤ ꯕꯥꯔꯗꯦꯁꯦ ꯌꯥꯝ ꯆꯥꯎꯅ ꯇꯧꯔꯣꯏ, ꯁꯨꯝ ꯄꯤꯛꯅ ꯇꯧꯅ ꯇꯧꯅꯤ꯫ ꯑꯗꯣ ꯃꯥ ꯕꯦꯂꯨꯟꯒꯗꯤ ꯀꯥꯝꯕ ꯂꯣꯏꯔꯝꯃꯦ꯫ ꯏꯀꯥꯏ ꯏꯀꯥꯏ ꯇꯧꯏ, ꯏꯀꯥꯏ ꯏꯀꯥꯏ ꯇꯧꯏ꯫ ꯑꯩꯈꯣꯏ ꯕꯥꯔꯗꯦ ꯒꯔꯜꯁꯦ ꯏꯀꯥꯏ ꯏꯀꯥꯏ ꯇꯧꯏꯌꯦ꯫ ꯆꯤꯡꯅꯤ꯫ ꯑꯁ, ꯑꯗꯣ ꯃꯥ ꯕꯦꯂꯨꯟꯁꯦ ꯃꯥꯅ ꯂꯣꯏ ꯀꯥꯝꯖꯔꯤꯅꯦꯕꯀꯣ꯫ ꯕꯦꯂꯨꯟ꯫ ꯀꯥꯝꯃꯤꯔꯣ ꯚꯥꯏꯅ? ꯇꯧꯔꯣ, ꯇꯧꯔꯣ꯫ ꯑꯗꯣ ꯃꯌꯥꯝ, ꯁꯪꯒꯣꯏꯒꯤ ꯊꯣꯡꯕꯁꯦ ꯀꯌꯥꯝ ꯂꯣꯏꯔꯒꯦ ꯑꯝꯇ ꯌꯦꯡꯉꯨꯁꯦꯕꯀꯣ꯫ ꯇꯥꯁꯨ ꯇꯥꯁꯤꯜꯂꯛꯑꯦ ꯍꯧꯖꯤꯛꯁꯦ꯫ ꯍꯋꯥꯏꯔꯣ? ꯀꯩꯅꯣ? ꯍꯋꯥꯏ꯫ ꯎꯇꯤ? ꯃꯣꯇꯣꯔ ꯒꯨꯒꯨꯅꯤ꯫ ꯃꯣꯇꯣꯔ ꯒꯨꯒꯨꯅꯤ ꯂꯣꯏꯗꯣꯔꯦ ꯍꯧꯖꯤꯛ꯫ ꯅꯣꯡ ꯆꯨꯔꯕꯅꯤꯅ ꯌꯦꯡꯉꯨ ꯌꯦꯡꯉꯨ ꯄꯨꯝꯅꯃꯛꯁꯦ ꯑꯃꯣꯠꯄ ꯃꯥꯟꯕꯅ ꯂꯣꯏꯅ ꯃꯥꯜꯂꯦ꯫ ꯅꯣꯡ ꯆꯨꯔꯒ ꯐꯖꯕ ꯑꯃ ꯂꯩꯇꯦ, ꯅꯣꯡ ꯆꯨꯕꯒꯤ ꯂꯣꯏꯅ ꯃꯣꯠꯁꯤꯜꯂꯦꯕꯀꯣ꯫ ꯃꯤ ꯃꯣꯠꯄ ꯃꯥꯜꯂꯦ ꯁꯨꯝ꯫ ꯑꯗꯨꯒ ꯑꯩꯈꯣꯏ ꯁꯨꯃꯥꯡꯒꯤ ꯃꯣꯔꯣꯛꯁꯦ ꯃꯌꯥꯝꯁꯨ ꯌꯦꯡꯍꯜꯂꯛꯀꯦ꯫ ꯃꯌꯥꯝꯁꯦ, ꯁꯤꯁꯦ ꯀꯩꯅꯣ ꯃꯣꯔꯣꯛꯇꯨꯅꯦꯕꯀꯣ꯫ ꯀꯩ ꯃꯣꯔꯣꯛꯅꯣ? ꯃꯁꯤꯡꯒꯥ ꯃꯣꯔꯣꯛꯇꯣ꯫ ꯁꯨꯃꯥꯏꯅ ꯀꯩꯅꯣꯗ ꯊꯥꯕꯗꯨꯅꯦꯕ, ꯁꯣꯔꯤꯌꯥꯗ ꯊꯥꯔꯤꯅꯦꯕꯀꯣ, ꯁꯣꯔꯤꯌꯥ ꯁꯦꯒꯥꯏꯕꯗ, ꯑꯍꯣꯕ ꯁꯣꯔꯤꯌꯥꯗ꯫ ꯁꯤ ꯃꯣꯔꯣꯛꯁꯦ ꯌꯥꯝ ꯐꯖꯅ ꯄꯥꯜꯂꯝꯃꯦꯕꯀꯣ꯫ ꯑꯗꯨꯒ ꯁꯤꯒꯅ ꯂꯩꯔꯦ, ꯎ ꯃꯣꯔꯣꯛꯁꯨ ꯄꯥꯜꯂꯛꯏ, ꯃꯌꯥꯝ ꯑꯃ ꯄꯥꯜꯂꯛꯏꯀꯣ꯫ ꯌꯦꯅꯝꯁꯤꯗꯤ ꯑꯣꯏꯗꯦ꯫ ꯑꯗꯨꯒ ꯁꯤꯒꯅ ꯂꯩꯔꯦ, ꯆꯝꯊꯣꯡ ꯆꯥꯕꯤ ꯃꯅꯥꯅꯦꯕꯀꯣ꯫ ꯃꯣꯔꯣꯛꯁꯦ ꯐꯖꯔꯁꯦ ꯌꯦꯡꯉꯨꯅꯦ ꯃꯌꯥꯝꯁꯦ꯫ ꯑꯩꯃꯥ! ꯀꯩꯅꯣꯝ ꯄꯣꯛꯈꯥꯏꯈ꯭ꯔꯦꯅꯦ, ꯋꯥ ꯃꯀꯣꯛ ꯄꯣꯛꯈꯥꯏꯈ꯭ꯔꯦ꯫ ꯋꯥꯒꯤ ꯃꯇꯥꯡ ꯁꯣꯛ ꯇꯧꯗꯣꯔꯦ ꯍꯧꯖꯤꯛ꯫ ꯌꯥꯝ ꯀꯟꯅ ꯍꯣꯠꯅꯔꯤꯅꯤꯀꯣ꯫ ꯀꯜꯂꯦ, ꯃꯩꯁꯦ ꯐꯖꯅ ꯐꯖꯔꯦ꯫ ꯉꯁꯤ ꯗꯤꯟꯗꯥꯁꯦ ꯈꯔ ꯏꯪꯕꯩ ꯐꯔꯝꯃꯤ꯫ ꯑꯣꯂꯥꯡ ꯉꯝꯃꯕ ꯃꯩꯁꯤ ꯃꯅꯥꯛꯇ ꯆꯪ ꯉꯝꯃꯣꯏ ꯑꯩꯈꯣꯏ꯫ ꯁꯤꯅ ꯈꯦꯆꯤꯒꯤ ꯍꯋꯥꯏ꯫ ꯉꯧꯊꯣꯡ ꯇꯧꯗ꯭ꯔꯤꯀꯣ? ꯉꯧꯊꯣꯡ ꯑꯥꯗ ꯁꯣꯝꯗ ꯁꯪꯒꯣꯝ ꯄꯤꯔꯦ ꯉꯧꯊꯣꯡ꯫ ꯕꯥꯃꯣꯟ ꯃꯈꯣꯟ ꯃꯥꯜꯂꯦ, ꯇꯦꯡ ꯇꯣꯡ, ꯇꯦꯡ ꯇꯣꯡ꯫ ꯁꯤ ꯃꯣꯃꯣꯁꯦ ꯀꯩꯅꯣ, ꯁꯤꯒ ꯁꯨꯝ ꯊꯣꯡꯉꯅꯤ, ꯑꯗꯨꯒ ꯆꯥꯕꯅ ꯏꯃꯨꯡ ꯇꯧꯕ ꯌꯥꯏ, ꯆꯥꯗꯣꯏꯅꯦꯕꯀꯣ꯫ ꯁꯪꯒꯣꯏꯁꯦ ꯄꯣꯠ ꯆꯩ ꯊꯝꯕꯒꯤ ꯑꯗꯨꯝ ꯆꯤꯜꯂꯦ, ꯃꯣꯠ ꯑꯗꯨꯃꯥꯏꯅ ꯇꯧꯔꯦ꯫ ꯁꯤꯗ ꯂꯩꯔꯦ ꯆꯦꯅꯝ꯫ ꯑꯩꯈꯣꯏ ꯏꯃꯨꯡ ꯆꯪꯉꯁꯤ, ꯏꯃꯨꯡꯗ ꯌꯦꯡꯉꯨꯔꯒꯦ ꯀꯔꯤ ꯀꯔꯤ꯫ ꯑꯩꯈꯣꯏꯒꯤ ꯒꯨꯂꯥ ꯇꯧꯈꯤꯕꯒꯤ ꯌꯨꯝꯁꯦ ꯑꯗꯨꯝ ꯐꯤꯕꯝ ꯁꯣꯛꯏꯅꯦꯕꯀꯣ ꯃꯌꯥꯝꯁꯦ꯫ ꯍꯦꯛ ꯎꯕꯗꯀꯣ ꯃꯣꯠꯂꯦꯕ ꯐꯖꯅ꯫ ꯑꯗꯨꯅ ꯌꯨꯝꯁꯦ ꯁꯨꯒꯥꯏꯔꯒ ꯑꯍꯟꯕ ꯁꯥꯒꯠꯂꯛꯏꯅꯦꯕꯀꯣ꯫ ꯑꯗꯨ ꯅꯣꯡ ꯆꯨꯕꯁꯤꯅ ꯌꯥꯝ ꯆꯠꯁꯟꯕ ꯉꯝꯗ꯭ꯔꯦ꯫ ꯁꯤ ꯀꯥꯏꯄꯨꯈꯛ ꯍꯧꯒꯠꯂꯛꯑꯒꯀꯣ ꯊꯝꯃꯦꯕ꯫ ꯁꯤ ꯃꯈꯨꯟꯁꯦ ꯑꯩꯈꯣꯏ ꯅꯨꯡꯗꯥꯡꯗꯒ ꯍꯨꯔꯥꯟꯕ ꯂꯥꯛꯑꯗꯤ ꯁꯦ ꯄꯨꯊꯗꯣꯏꯅꯦꯕꯀꯣ꯫ ꯋꯥ! ꯏꯔꯣ, ꯏꯔꯣ꯫ ꯑꯉꯥꯡ ꯈꯔ ꯂꯥꯛꯇꯦ꯫ ꯀꯥꯏꯅꯣ ꯕꯖꯥ? ꯉꯧꯊꯣꯡ꯫ ꯀꯩꯅꯣ ꯈꯤꯔ ꯇꯧꯈ꯭ꯔꯕꯣ? ꯃꯍꯤꯒ ꯂꯩꯔꯛꯇ ꯃꯥꯜꯂꯦ꯫ ꯀꯦꯛ ꯂꯥꯛꯑꯦ꯫ ꯀꯦꯛ꯫ ꯐ꯭ꯔꯤꯖꯇꯩ ꯀꯩ ꯄꯨꯔꯛꯏꯅꯣ? ꯁꯨꯛ ꯌꯥꯝ ꯌꯥꯡꯅ ꯋꯥꯠꯂꯤꯅꯦ꯫ ꯀꯦꯛ ꯄꯨꯔꯛꯑꯦ꯫ ꯋꯥꯎ, ꯕꯤꯅꯤꯇꯥ ꯁꯤꯡꯍ꯫ ꯀꯦꯛ꯫ ꯀꯤꯟꯊꯒꯦ ꯇꯧꯔꯦꯅꯦ꯫ ꯀꯩꯒꯤ ꯄꯨꯔꯛꯏꯅꯣ ꯁꯨꯛ ꯌꯥꯝ ꯌꯥꯡꯅ? ꯑꯩꯅ ꯃꯥ ꯃꯇꯝ ꯌꯧꯔ ꯃꯥꯅ ꯄꯨꯔ ꯂꯩꯔꯦ꯫ ꯑꯁ, ꯅꯪ ꯊꯝꯃꯨꯆꯣ, ꯆꯠꯂꯣ꯫ ꯐ꯭ꯔꯤꯖꯇ ꯍꯥꯞꯆꯜꯂꯨꯔꯣ꯫ ꯑꯗꯨꯝ ꯊꯝꯃꯨꯆꯣ, ꯆꯣ꯫ ꯑꯗꯨꯝ ꯊꯝꯃꯨꯆꯣ꯫ ꯌꯥꯝ ꯋꯥꯠꯂꯤ꯫ ꯃꯇꯝ ꯌꯥꯝ ꯋꯥꯠꯂꯦ ꯍꯥꯏꯔꯣ? ꯄꯨꯡ 7:30ꯗ ꯑꯗꯨꯋꯥꯏ ꯍꯧꯗꯣꯏꯅꯤ꯫ ꯅꯪ ꯊꯝꯃꯨꯆꯣ, ꯏꯁ꯫ ꯑꯩꯈꯣꯏ ꯀꯦꯛꯁꯦ ꯇꯥꯡꯅ ꯄꯨꯔꯛꯃꯟꯈ꯭ꯔꯦꯕꯀꯣ꯫ ꯀꯨꯂꯥꯗ ꯑꯩꯈꯣꯏ ꯐ꯭ꯔꯤꯖꯁꯦ ꯏꯃꯨꯡꯗꯩ ꯄꯨꯊꯣꯛꯑꯒ ꯗꯨꯀꯥꯟꯗ ꯊꯝꯈꯤꯕ ꯂꯨꯞꯇꯣꯔꯦꯅꯀꯣ꯫ ꯑꯗꯨꯅ ꯗꯨꯀꯥꯟꯗ ꯑꯣꯏꯅ ꯄꯨꯔꯅꯦꯕ ꯀꯦꯛꯁꯦ꯫ ꯃꯤꯃꯤꯒꯤ ꯕꯣꯛꯁ ꯃꯅꯨꯡꯗ ꯍꯥꯞꯆꯤꯜꯂ ꯄꯤꯔꯛꯏꯅꯦꯕ꯫ ꯆꯤꯆꯦ ꯕꯤꯅꯤꯒꯤ ꯀꯩꯅꯣ ꯐꯖꯕ꯭ꯔꯥ? ꯀꯦꯛ ꯐꯖꯕ꯭ꯔꯥ? ꯆꯥꯒꯗ꯭ꯔꯥ ꯅꯪ ꯀꯦꯛ? ꯆꯥꯅꯤ? ꯑꯣꯟꯈꯤꯔꯣ? ꯖꯥꯡ ꯖꯥꯡ ꯏꯔꯣ ꯑꯗꯨꯗꯤ ꯆꯥꯅꯕ꯫ ꯂꯣꯏꯔꯕꯣ? ꯂꯣꯏꯔꯦ꯫ ꯅꯪꯒꯤꯗꯤ ꯂꯣꯏꯔꯕꯣ? ꯂꯣꯏꯔꯕꯣ? ꯑꯃꯈꯛ ꯂꯣꯏꯔꯦꯔꯣ? ꯍꯧꯖꯤꯛꯁꯦ ꯇꯞ ꯇꯞꯅ ꯕꯥꯔꯗꯦꯒꯤ ꯃꯇꯝꯁꯦ, ꯀꯦꯛ ꯀꯛꯄꯒꯤ ꯃꯇꯝꯁꯦ ꯌꯧꯔꯛꯇꯣꯔꯦ꯫ ꯄꯨꯡ 6:30 ꯇꯥꯒꯗꯕ ꯃꯤꯅꯤꯠ 10 ꯈꯛꯇ ꯉꯥꯏꯈ꯭ꯔꯦ꯫ ꯑꯩꯈꯣꯏ ꯕꯥꯔꯗꯦ ꯃꯤꯁꯤꯡꯁꯦ ꯏꯀꯥ ꯀꯥꯔꯛꯇꯦ꯫ ꯇꯅꯨꯁ꯭ꯔꯤ, ꯁꯨꯃꯥꯏꯅ ꯕꯦꯂꯨꯟ ꯀꯤꯟꯕꯁꯦ ꯅꯨꯡꯉꯥꯏꯕ꯭ꯔꯥ? ꯁꯤꯒꯤ ꯑꯁꯥꯡꯕ ꯕꯦꯂꯨꯟꯁꯤ ꯃꯃꯤꯡ ꯀꯩ ꯀꯧꯒꯦ? ꯐꯥꯌꯔ ꯕ꯭ꯔꯤꯒꯦꯗ ꯀꯧꯕ꯭ꯔꯥ? ꯀꯩ ꯀꯧꯒꯦ, ꯃꯉꯥꯟ? ꯈꯪꯗꯦ ꯍꯥꯏꯔꯣ? ꯐꯖ ꯐꯖꯅ ꯀꯤꯜꯂꯣ, ꯖꯥꯝ ꯖꯥꯝ ꯄꯤꯖꯗꯣꯏ ꯃꯤ ꯍꯣꯔꯦꯟ꯫ ꯀꯦꯛ ꯖꯥꯝ ꯖꯥꯝ ꯄꯤꯖꯗꯣꯏ ꯃꯤ꯫ ꯄꯤꯁ ꯑꯆꯧ ꯑꯆꯧꯕ ꯀꯦꯛ ꯄꯤꯖꯗꯣꯏꯅꯤ꯫ ꯃꯤ ꯅꯪ ꯗ꯭ꯔꯦꯁ ꯍꯣꯡꯗꯣꯛꯔꯣ꯫ ꯐꯖꯕ ꯗ꯭ꯔꯦꯁ꯫ ꯍꯧꯖꯤꯛ ꯂꯩꯁꯥꯕꯤ ꯐꯥꯔꯕꯅꯤꯅ ꯃꯥꯁꯦ ꯍꯟꯗꯛꯀꯤ ꯕꯥꯔꯗꯦꯁꯦ ꯐꯅꯦꯛ ꯑꯣꯏꯅ ꯁꯦꯠꯍꯜꯂꯅꯤ꯫ ꯀꯩꯅꯣ, ꯃꯤꯇꯩ ꯃꯆꯥꯅꯤꯅ ꯃꯥ ꯐꯅꯦꯛ ꯑꯣꯏꯅ ꯑꯩꯈꯣꯏ ꯁꯦꯠꯍꯜꯂꯅꯤꯕꯀꯣ꯫ ꯑꯩꯈꯣꯏꯒꯤ ꯃꯜꯂꯕ ꯌꯨꯝꯁꯦ ꯐꯖꯅ ꯗꯦꯀꯣꯔꯦꯁꯟ ꯇꯧꯗꯣꯔꯦ꯫ ꯕꯦꯂꯨꯟ ꯃꯌꯥꯝ ꯌꯥꯟꯁꯤꯜꯂꯁꯨ ꯃꯁꯛ ꯃꯆꯨ ꯊꯣꯛꯑꯣ ꯌꯥꯗ꯭ꯔꯤꯕꯀꯣ꯫ ꯌꯥꯗ꯭ꯔꯒꯁꯨ ꯑꯩꯈꯣꯏꯒꯤꯗꯤ ꯃꯦꯍꯦꯜꯗꯩ ꯍꯦꯜꯂꯤꯅꯦꯕꯀꯣ꯫ ꯌꯨꯝꯁꯦ ꯐꯖꯗ꯭ꯔꯁꯨ ꯊꯤꯔꯁꯨ ꯌꯥꯝ ꯅꯨꯡꯉꯥꯏ꯫ ꯑꯩꯈꯣꯏ ꯅꯦꯝꯇꯣꯟꯒꯤ ꯀꯣꯛꯅꯦꯕꯀꯣ, ꯄꯔꯦꯡ ꯁꯥꯅ꯫ ꯑꯁꯤꯒꯤ ꯕꯦꯂꯨꯟ ꯃꯔꯛꯇ ꯑꯩ ꯕꯤꯅꯤ ꯆꯣꯡꯊꯣꯔꯛꯇꯣꯏꯅꯦꯕ ꯍꯣꯔꯦꯟ꯫ ꯖꯦꯡ ꯖꯦꯡ ꯀꯥꯏꯅ ꯕꯤꯅꯤ ꯅꯠꯇ꯭ꯔꯥ? ꯂꯩꯇꯕ ꯑꯩꯈꯣꯏꯒꯤꯁꯨ ꯂꯩꯇ ꯂꯩꯇꯅꯀꯣ, ꯁꯤꯅ ꯑꯗꯨꯝ ꯍꯔꯥꯎꯅ, ꯑꯂꯩꯕ ꯈꯔꯅ ꯍꯔꯥꯎꯅ ꯍꯤꯡꯉꯤꯃꯦꯕ ꯑꯩꯈꯣꯏꯒꯤ ꯄꯨꯟꯁꯤꯁꯦ꯫ ꯕꯥꯔꯗꯦ ꯃꯤ ꯂꯥꯛꯄ ꯍꯧꯔꯦ꯫ ꯀꯩꯒꯤꯅꯣ? ꯐꯣꯇꯣꯗ ꯌꯥꯎꯗ꯭ꯔꯣ? ꯃꯤꯔꯣꯟ ꯇꯥꯗꯤ ꯅꯪ? ꯃꯥ ꯑꯥꯗ ꯂꯩ ꯆꯠꯈꯤꯔꯣ? ꯑꯃꯁꯨ ꯆꯪꯉꯦ, ꯇꯞ ꯇꯞ ꯆꯪꯉꯛꯏꯍꯦ꯫ ꯈ꯭ꯋꯥꯏꯗꯩ ꯍꯥꯟꯕ ꯃꯤꯗꯨꯅ ꯀꯦꯛ ꯑꯆꯧꯕ ꯄꯤꯖꯗꯣꯏꯅꯤ꯫ ꯈ꯭ꯋꯥꯏꯗꯩ ꯂꯥꯁꯇ ꯂꯥꯛꯄ ꯃꯤꯗꯨꯅ ꯀꯦꯛ ꯃꯆꯥ ꯄꯤꯖꯗꯣꯏꯅꯤ꯫ ꯑꯩꯈꯣꯏꯒꯤ ꯕꯥꯔꯗꯦꯒꯤ ꯈ꯭ꯋꯥꯏꯗꯒꯤ ꯑꯉꯥꯡ ꯉꯥꯛꯇꯅꯤ ꯂꯥꯛꯏꯁꯦ ꯍꯥꯟꯅ ꯍꯥꯟꯅ꯫ ꯈ꯭ꯋꯥꯏꯗꯩ ꯑꯉꯥꯡꯅꯤ꯫ ꯑꯉꯥꯡ ꯑꯍꯟꯅꯤ ꯂꯥꯛꯏꯁꯦ ꯑꯅꯤꯈꯛ꯫ ꯑꯉꯥꯡ ꯉꯥꯛꯇꯅꯤ꯫ ꯀꯩ ꯍꯥꯏꯒꯦ? ꯌꯦꯡꯉꯁꯦ꯫ ꯃꯌꯥꯝ, ꯑꯩꯈꯣꯏ ꯕꯥꯔꯗꯦ ꯒꯔꯜꯁꯦ ꯇ꯭ꯔꯦꯗꯤꯁꯅꯦꯜ ꯗ꯭ꯔꯦꯁꯇ ꯂꯩ꯫ ꯑꯝꯇ ꯊꯣꯛꯂꯛꯑꯣ ꯕꯤꯅꯤ, ꯌꯦꯡꯒꯦ꯫ ꯅꯪꯒꯤ ꯗ꯭ꯔꯦꯁꯇꯣ ꯃꯦꯆꯤꯡ ꯃꯦꯆꯤꯡ ꯑꯣꯏꯕ꯭ꯔꯥ ꯌꯦꯡꯒꯦ, ꯐꯖꯕ꯭ꯔꯥ ꯌꯦꯡꯒꯦꯁꯦ꯫ ꯂꯩꯁꯥꯕꯤ ꯐꯥꯔꯛꯄꯒꯤ ꯑꯍꯥꯟꯕ ꯐꯅꯦꯛ ꯁꯦꯠꯄꯒꯤ ꯀꯩꯅꯣ ꯕꯥꯔꯗꯦ ꯇꯧꯗꯣꯏꯅꯤ꯫ ꯁꯣꯝꯗ ꯂꯥꯛꯑꯣ, ꯁꯣꯝꯗ ꯂꯥꯛꯑꯣ, ꯑꯉꯥꯟꯕꯗ ꯂꯥꯛꯑꯣ꯫ ꯑꯩꯈꯣꯏꯒꯤ ꯌꯨꯝ ꯄꯨꯔꯥꯅꯥꯅꯤ꯫ ꯋꯥꯎ, ꯋꯥꯎ꯫ ꯑꯩꯈꯣꯏ ꯕꯤꯅꯤ ꯆꯍꯤ ꯀꯌꯥꯗꯅꯣ ꯅꯍꯥꯟꯃꯨꯛ ꯑꯃꯨꯛꯀ ꯆꯥꯎꯅ ꯇꯧꯈꯤꯕꯗꯣ? ꯅꯪ ꯆꯍꯤ 3ꯗꯔꯥ? 3ꯗꯔꯥ, 5ꯗꯔꯥ, 6ꯇꯔꯥ? ꯑꯃꯈꯛ ꯇꯧꯈ꯭ꯔꯦ꯫ ꯑꯗꯨꯒ ꯍꯟꯗꯛꯁꯤꯅ ꯈꯔ ꯆꯥꯎꯔꯞ ꯇꯧꯔꯦ꯫ ꯍꯌꯦꯡ ꯑꯃꯨꯛ ꯃꯦꯇ꯭ꯔꯤꯛ ꯄꯥꯁ ꯇꯧꯔ ꯑꯃꯨꯛ ꯆꯥꯎꯅ ꯇꯧꯗꯣꯏꯅꯤ꯫ ꯃꯔꯛꯁꯦ ꯃꯆꯥ ꯃꯆꯥ ꯇꯧꯔꯤꯗ, ꯑꯗꯣ ꯍꯟꯗꯛꯀꯤꯁꯤꯅ ꯑꯗꯨꯝ ꯈꯤꯇꯪ ꯆꯥꯎꯔꯞ ꯇꯧꯔꯦ꯫ ꯑꯩꯈꯣꯏꯒꯤ ꯉꯁꯤꯒꯤ ꯈ꯭ꯋꯥꯏꯗꯒꯤ ꯃꯔꯨ ꯑꯣꯏꯕ, ꯑꯩꯈꯣꯏꯒꯤ ꯈ꯭ꯋꯥꯏꯗꯒꯤ ꯃꯔꯨ ꯑꯣꯏꯕꯀꯣ, ꯑꯩꯈꯣꯏ ꯄꯨꯝꯅꯃꯛꯀꯤ ꯈ꯭ꯋꯥꯏꯗꯒꯤ ꯃꯔꯨ ꯑꯣꯏꯕ ꯃꯤꯅꯦꯕꯀꯣ ꯁꯤꯁꯦ꯫ ꯑꯩꯈꯣꯏ ꯏꯕꯣꯛ ꯂꯥꯛꯑꯦ ꯍꯧꯖꯤꯛ꯫ ꯉꯁꯥꯏꯗꯒꯤ ꯏꯍꯥꯡ ꯍꯥꯡꯉꯝꯕꯗꯣ ꯏꯕꯣꯛ ꯂꯥꯛꯄꯗꯒꯤ ꯑꯩꯈꯣꯏꯒꯤ ꯕꯥꯔꯗꯦꯁꯦ ꯃꯄꯨꯡ ꯐꯥꯗꯣꯔ ꯃꯥꯜꯂꯦ ꯍꯥꯏꯅ ꯈꯜꯂꯦꯕꯀꯣ꯫ ꯑꯩꯈꯣꯏ ꯏꯕꯣꯛꯁꯦ ꯆꯍꯤ 85꯫ ꯏꯕꯣꯛꯀꯤ ꯆꯍꯤ ꯀꯌꯥ ꯁꯨꯔꯦ? 87 ꯁꯨꯔꯦꯔꯣ? ꯏꯕꯣꯛꯀꯤ ꯆꯍꯤꯁꯦ, ꯑꯩꯈꯣꯏ ꯏꯕꯣꯛꯀꯤ ꯆꯍꯤꯁꯦ 87 ꯁꯨꯔꯕꯅꯦꯕꯀꯣ ꯃꯌꯥꯝ꯫ ꯁꯤꯅꯤ꯫ ꯍꯧꯖꯤꯛ ꯃꯇꯝꯗꯗꯤ ꯑꯩꯈꯣꯏꯒꯤꯗꯗꯤ, ꯑꯩꯈꯣꯏꯅꯗꯤ ꯁꯨꯃꯥꯏꯅ ꯏꯕꯣꯛꯀꯤ ꯄꯨꯟꯁꯤꯁꯤꯐꯥꯎ ꯍꯤꯡꯕ ꯉꯝꯕꯅꯦ ꯑꯗꯣ ꯊꯥꯖꯗ꯭ꯔꯦꯀꯣ꯫ ꯑꯗꯣ ꯑꯩꯈꯣꯏ ꯏꯕꯣꯛꯁꯦ ꯑꯩꯈꯣꯏ ꯁ꯭ꯋꯥꯏꯁꯦ ꯈ꯭ꯋꯥꯏꯗꯒꯤ ꯑꯍꯟꯅꯦꯕꯀꯣ, ꯆꯍꯤ 87 ꯁꯨꯔꯦ꯫ ꯍꯧꯖꯤꯛꯐꯥꯎ ꯃꯥ ꯆꯠꯄ ꯈꯣꯠꯄ ꯂꯣꯏ ꯉꯝꯃꯦ, ꯑꯗꯣ ꯃꯃꯤꯠꯇꯤ ꯈꯤꯇꯪ ꯐꯠꯇ꯭ꯔꯦ꯫ ꯐꯠꯇ꯭ꯔꯒꯁꯨ ꯑꯅꯥꯕ ꯑꯝꯇ ꯂꯩꯇꯦ ꯏꯕꯣꯛꯁꯦ꯫ ꯏꯕꯣꯛ ꯂꯥꯛꯁꯦ, ꯍꯤꯞꯄꯨꯔꯣ ꯂꯥꯎ꯫ ꯃꯥꯏ ꯆꯍꯤꯁꯦ 2 ꯂꯩꯔꯦ, 1 ꯄꯨꯔꯥ ꯆꯦꯟꯈ꯭ꯔꯦ꯫ ꯄꯤꯔꯛꯎꯅꯦ꯫ ꯍꯥꯏꯗꯤ ꯆꯍꯤꯁꯦ ꯆꯪꯒꯗꯕ ꯅꯣꯡꯃ ꯃꯃꯥꯡꯗ ꯇꯧꯅꯔꯤꯔꯣ? ꯑꯗꯨꯒ ꯑꯩꯈꯣꯏ ꯕꯤꯅꯤꯒꯤꯁꯤꯒ ꯂꯩꯔꯦ꯫ ꯆꯍꯤꯁꯦ 12ꯅꯦꯕꯀꯣ ꯃꯥꯒꯤ꯫ ꯑꯗꯣ ꯃꯌꯥꯝ ꯍꯦꯄꯤ ꯕꯔꯊꯗꯦ꯫ ꯁꯤꯅꯦꯕ ꯀꯦꯛ ꯊꯝꯗꯣꯏꯁꯦꯀꯣ꯫ ꯑꯩꯈꯣꯏ ꯉꯁꯥꯏ ꯗꯨꯀꯥꯟꯗ ꯄꯨꯈꯤꯕ ꯀꯦꯛꯇꯣ ꯄꯨꯔꯛꯑꯅꯤ, ꯑꯗꯨꯒ ꯁꯤꯒꯤ ꯄ꯭ꯂꯦꯠꯁꯤꯒ ꯍꯥꯞꯆꯤꯟꯗꯣꯏꯅꯦꯕꯀꯣ꯫ ꯑꯉꯥꯡ ꯄꯣꯞ ꯄꯣꯞ ꯇꯥꯔ ꯂꯥꯛꯏꯅꯦ, ꯂꯪꯇ꯭ꯔꯤꯛ ꯂꯪꯉꯒ ꯉꯁꯪ ꯉꯪꯒ꯫ ꯑꯉꯥꯡꯕꯗ ꯉꯥꯎꯖꯕꯤ꯫ ꯀꯔꯤ ꯃꯄꯥꯟꯅꯣ? ꯖꯥꯔꯣꯟ ꯃꯄꯥꯟ ꯑꯉꯥꯡꯕ ꯍꯥꯏꯔꯛꯏꯕꯣ? ꯑꯃꯈꯛ ꯂꯩꯇ꯭ꯔꯥꯅꯦ ꯑꯉꯥꯡꯕꯁꯦ? ꯈꯨꯔꯥꯎ ꯃꯄꯥꯟ ꯑꯉꯥꯡꯕꯗ ꯉꯥꯎꯖꯕꯤ꯫ ꯑꯩꯁꯦ ꯀꯦꯛ ꯌꯧꯔꯛꯇ꯭ꯔꯤꯌꯦ꯫ ꯀꯦꯛ ꯐ꯭ꯔꯤꯖꯇ ꯊꯝꯃꯤꯌꯦ꯫ ꯃꯆꯤꯟ ꯀꯩꯅꯣ ꯉꯥꯡꯉꯛꯇ꯭ꯔꯤꯁꯦ? ꯃꯆꯤꯟ ꯉꯥꯡꯉꯦ꯫ ꯀ꯭ꯔꯤꯝ ꯇꯩꯔ ꯃꯆꯤꯟꯗ ꯄꯥꯎꯗꯔ, ꯂꯤꯞꯁꯇꯤꯛ ꯇꯩꯗꯅ ꯂꯥꯛꯏꯁꯦ ꯀꯩ ꯃꯔꯝꯒꯤꯅꯣ? ꯃꯤꯁꯦ ꯃꯊꯪ ꯃꯊꯪ ꯑꯗꯨꯝ ꯂꯥꯛꯑꯦ꯫ ꯀꯦꯛ ꯇꯧꯔꯦ, ꯀꯦꯛ ꯇꯧꯔꯦ꯫ ꯆꯥꯀꯨ ꯌꯥꯎꯕꯅꯤ, ꯎꯒꯤ ꯆꯥꯀꯨ ꯌꯥꯎꯕꯅꯤ ꯉꯁꯥꯏ꯫ ꯌꯦꯡꯉꯁꯤꯁꯦ꯫ ꯄꯨꯊꯣꯔꯛꯑꯣ꯫ ꯑꯩꯈꯣꯏ ꯕꯤꯅꯤ ꯀꯦꯛꯁꯦ ꯎꯒꯤ ꯆꯥꯀꯨꯅꯤ ꯌꯥꯎꯔꯤꯁꯦꯀꯣ꯫ ꯄ꯭ꯂꯥꯁꯇꯤꯛꯀꯤ ꯆꯥꯀꯨ ꯅꯠꯇꯦ꯫ ꯎꯒꯤ, ꯌꯥꯝ ꯏꯁꯄꯤꯁꯦꯜ ꯑꯣꯏꯅ ꯃꯤꯁꯇꯔꯤꯅ ꯁꯥꯔ ꯄꯤꯔꯛꯏꯃꯤ ꯕꯤꯅꯤ ꯆꯥꯀꯨꯁꯦ꯫ ꯀꯩꯅꯣꯗꯣ꯫ ꯀꯔꯤ? Happy birthday to you. ꯎꯔꯕꯁꯦ? ꯁꯦ, ꯃꯤꯁꯇꯔꯤꯅ ꯁꯤꯡꯉ ꯁꯥꯔꯛꯏꯃꯤ ꯎꯒꯤ ꯆꯥꯀꯨ꯫ ꯄ꯭ꯂꯥꯏꯒꯤ ꯆꯥꯀꯨ꯫ ꯑꯃꯨꯛ ꯀꯛꯄꯗ ꯆꯥꯎꯅ ꯀꯛꯇꯣꯏꯅꯦꯕ ꯁꯤ ꯆꯥꯀꯨꯁꯦ꯫ ꯀꯦꯟꯗꯜ ꯌꯥꯎꯔꯛꯇ꯭ꯔꯣ? ꯀꯦꯟꯗꯜ ꯂꯩꯁꯤꯗꯤ ꯅꯪ꯫ ꯅꯪ ꯄꯥꯏꯗꯣ ꯀꯦꯟꯗꯜ ꯅꯠꯇ꯭ꯔꯣ? ꯀꯩꯅꯣ, ꯅꯥꯝꯃ ꯍꯤꯞꯊꯔꯦ, ꯀꯃꯥꯏꯅ ꯇꯧꯔꯤꯖꯥꯠꯅꯣ? ꯃꯥ ꯀꯩꯅꯣ ꯅꯨꯄꯤꯗꯨꯅꯤ꯫ ꯎꯜꯇꯥ ꯌꯨꯡꯉꯤ ꯀꯩꯅꯣ, ꯎꯁꯤ꯫ 1 ꯁꯣꯂꯣꯝꯗꯩꯗꯤ ꯀꯅꯥꯅꯣ? ꯁꯅꯥꯇꯣꯝꯕ ꯃꯆꯥ꯫ ꯁꯣꯝꯗ ꯎꯠꯂꯧꯅꯦ꯫ ꯁꯅꯥꯇꯣꯝꯕ ꯃꯆꯥ꯫ ꯀꯥꯏ ꯑꯣꯟꯗꯣꯏꯒꯦ? 2ꯅ ꯃꯅꯤꯡ ꯆꯠꯂꯗꯤ 12, 2ꯅ ꯃꯃꯥꯡ ꯂꯥꯛꯑꯗꯤ 21꯫ 2 ꯄꯣꯜꯂꯤꯁꯦ ꯂꯥꯜꯂꯤꯁꯦ ꯎꯗ꯭ꯔꯣ? S1 ꯑꯣꯟꯈ꯭ꯔꯦ ꯃꯥꯏꯁꯦ꯫ ꯁꯣꯝꯗꯩ ꯌꯦꯡꯉꯦ꯫ ꯑꯩ ꯍꯥꯏꯗꯣ 2ꯅ ꯃꯃꯥꯡ ꯂꯥꯛꯑꯗꯤ 21 ꯅꯠꯇ꯭ꯔꯣ? 2ꯅ ꯃꯅꯤꯡ ꯆꯠꯈ꯭ꯔꯗꯤ 12 ꯅꯠꯇ꯭ꯔꯣ? ꯀꯦꯛ ꯀꯛꯁꯤ, ꯀꯦꯛ ꯀꯛꯁꯤ ꯂꯥꯛꯑꯣ, ꯀꯦꯛ ꯀꯛꯁꯤ ꯂꯥꯛꯑꯣ꯫ ꯑꯩꯈꯣꯏ ꯃꯊꯪ ꯃꯊꯪ ꯂꯥꯛꯑꯦ, ꯃꯊꯪ ꯃꯊꯪ꯫ ꯑꯩꯈꯣꯏ ꯉꯁꯤ ꯕꯥꯔꯗꯦꯁꯦ ꯌꯥꯝ ꯅꯨꯡꯉꯥꯏꯗꯣꯔꯤ꯫ ꯄ꯭ꯂꯦꯠ ꯑꯃ ꯊꯝꯃꯣ, ꯑꯒꯣꯔ ꯄꯨꯊꯣꯔꯛꯑꯣ꯫ ꯂꯥꯛꯁꯤꯅꯦ꯫ ꯀꯩꯅꯣ ꯄ꯭ꯂꯦꯠ ꯑꯃ ꯊꯝꯃꯣ꯫ ꯃꯥ ꯆꯠꯈ꯭ꯔꯦ ꯀꯦꯛ ꯀꯛꯐꯝꯂꯣꯝꯗ꯫ ꯉꯥꯏꯈꯣ, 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 ꯅꯦꯇꯣꯟꯒꯤꯅꯤ ꯁꯦ꯫ ꯑꯁꯤ ꯅꯦꯇꯣꯟꯒꯤꯅꯤ, ꯅꯍꯥꯟꯅ ꯅꯪꯒꯤ ꯈꯔꯅꯤ ꯂꯩꯔ ꯆꯦꯆꯦꯒꯤ ꯑꯃꯨꯛ ꯇꯧꯔꯛꯑꯅꯤ꯫ ꯁꯤ ꯒꯣꯜ ꯒꯣꯜꯁꯤ ꯆꯥꯕ ꯌꯥꯕ꯭ꯔꯥꯅꯦ, ꯅꯝꯃ? ꯅꯅꯨ ꯇꯧ ꯄꯤꯒꯦꯁꯦ꯫ ꯕꯤꯅꯤ ꯌꯥꯝ ꯍꯔꯥꯎꯖꯔꯦ ꯁꯦ꯫ ꯌꯦꯡꯉꯁꯦ ꯕꯤꯅꯤ, ꯅꯪ ꯌꯥꯝ ꯁ꯭ꯃꯥꯏꯜ ꯑꯃ ꯇꯧꯔꯣ ꯕꯤꯅꯤ꯫ ꯕꯤꯅꯤ, ꯀꯦꯛ ꯂꯥꯛꯄꯩ ꯁ꯭ꯃꯥꯏꯜ ꯑꯃ ꯇꯧꯔꯣ꯫ Smile please. ꯅꯪꯒ ꯄꯥꯏꯌꯨ ꯅ ꯕꯤꯅꯤ ꯀꯦꯛꯇꯣ ꯑꯝꯇ꯫ ꯍꯦ! ꯈꯨꯔꯝꯃꯣ, ꯈꯨꯔꯝꯃꯣ, ꯏꯕꯣꯛꯇ ꯈꯨꯔꯝꯃꯣ꯫ ꯐꯅꯦꯛꯀ ꯁꯦꯠꯂꯒ ꯅꯨꯡꯁꯤꯕꯅ ꯂꯣꯏꯔꯦ꯫ ꯅꯪ ꯈꯨꯔꯝꯃꯣꯏꯗ꯭ꯔꯥ? ꯈꯨꯔꯝꯃꯣ꯫ ꯅꯣꯏ ꯃꯥꯁꯨ ꯈꯨꯔꯝꯃꯣ꯫ ꯃꯥ, ꯑꯩꯒꯤ ꯃꯣꯕꯥꯏꯜꯁꯦ ꯏꯃꯪ ꯃꯛꯁꯪꯈ꯭ꯔꯦ, ꯀꯃꯥꯏꯅ ꯇꯧꯅꯣ? ꯑꯩ ꯃꯥ ꯇꯦꯡ ꯇꯦꯡꯒꯗꯤ ꯈꯜꯂꯦ꯫ ꯂꯥꯛꯑꯣ, ꯆꯍꯤ 12 ꯐꯥꯕꯒꯤ ꯈꯨꯔꯝꯗꯣꯏꯃꯤ꯫ ꯇꯣꯇꯣꯗꯁꯨ ꯈꯨꯔꯝꯃꯣ, ꯃꯤ ꯄꯨꯝꯅꯃꯛ ꯈꯨꯔꯝꯃꯣ, ꯃꯤ꯫ ꯑꯩꯉꯣꯟꯗꯁꯨ ꯈꯨꯔꯝꯃꯣ꯫ ꯈꯨꯔꯝꯗꯣꯏꯅꯤ꯫ ꯋꯥ, ꯄꯥꯆꯧꯒꯤ ꯂꯋꯥꯏ ꯂꯪꯇ꯭ꯔꯤꯛ ꯂꯪꯉꯦ, ꯒ꯭ꯂꯣ ꯀꯥꯞꯄꯛꯑꯦ ꯅꯣꯟꯊꯔꯛꯄꯗ꯫ ꯅꯪ ꯈꯨꯔꯝꯃꯤ, ꯈꯨꯔꯝꯃꯤ, ꯅꯪ ꯈ꯭ꯋꯥꯡ ꯅꯥꯇꯥꯔꯦ꯫ ꯐꯅꯦꯛ ꯅꯥꯟꯗꯣꯛꯄ ꯈꯨꯔꯝꯃꯤ ꯃꯤꯁꯦ ꯑꯉꯥꯡꯁꯦ꯫ ꯇꯝꯆꯥ ꯂꯥꯛꯑꯗꯤ ꯑꯩꯈꯣꯏ ꯃꯄꯨꯡ ꯐꯥꯔꯦ ꯍꯥꯏꯅ ꯈꯟꯖꯩ꯫ ꯋꯥꯠꯇ ꯄꯥꯗꯕ ꯂꯩꯀꯥꯏ ꯑꯣꯏꯔꯦ ꯑꯩꯈꯣꯏ ꯍꯧꯖꯤꯛ꯫ ꯀꯦꯛ ꯀꯛꯑꯅꯤ ꯇꯝꯆꯥ ꯂꯥꯛꯑꯕꯅꯤꯅ꯫ ꯉꯁꯥꯏꯗꯩ ꯇꯝꯆꯥ ꯉꯥꯏꯔꯝꯃꯤꯅꯤ ꯀꯦꯛ ꯀꯛꯄꯁꯦ꯫ ꯍꯦꯄꯤ ꯕꯥꯔꯗꯦ ꯁꯛꯇꯕ ꯃꯤꯗꯣ ꯀꯦꯛ ꯄꯤꯖꯔꯣꯏꯗꯣꯏꯃꯤ ꯉꯁꯤꯗꯤ꯫ ꯑꯗꯨꯅ ꯑꯉꯥꯡꯗꯣ ꯃꯈꯥ ꯀꯨꯝꯍꯜꯂꯒ꯫ ꯐꯨꯀꯥꯝ, ꯐꯨꯀꯥꯝꯃꯣ꯫ ꯃꯅꯥ ꯐꯨꯀꯥꯝꯃꯣ꯫ ꯆꯥꯎ ꯆꯥꯎ ꯀꯛꯎ ꯄꯤꯁꯇꯣ꯫ ꯄꯤꯁꯇꯣ ꯆꯥꯎ ꯆꯥꯎ ꯀꯛꯀꯗꯕ꯫ ꯍꯥ? ꯉꯥꯏꯈꯣꯅꯦ, ꯑꯩꯈꯣꯏ ꯕꯤꯅꯤꯒꯤ ꯊꯥꯡꯖꯧꯁꯤ ꯌꯦꯡꯉꯨ, ꯊꯥꯡꯖꯧ ꯍꯥꯏꯁꯤ꯫ ꯆꯥꯛꯀꯨꯁꯦ ꯃꯤꯁꯇꯔꯤꯅ ꯁꯥꯕꯤꯔꯛꯏꯅꯦ, ꯆꯥꯎ ꯆꯥꯎ ꯀꯛꯅꯕ ꯍꯥꯏ꯫ ꯆꯦ, ꯎꯒꯤ ꯃꯤꯁꯇꯔꯤꯅ꯫ ꯆꯠꯂꯣ, ꯆꯠꯂꯣ꯫ ꯏꯃꯥ, ꯂꯣꯏꯔꯦ꯫ ꯏꯕꯣꯛ ꯂꯣꯏ ꯆꯥꯎ꯫ ꯑꯩꯉꯣꯟꯗ ꯌꯦꯡꯉ ꯁꯥꯏꯔꯣ꯫ ꯑꯣꯟꯊꯣꯔꯛꯀꯦꯔꯥ? ꯁꯨꯝ ꯈꯔ ꯊꯝꯃꯣ, ꯑꯇꯩ ꯁꯨꯝ ꯆꯥꯛꯀꯨ ꯌꯦꯜꯂꯨ꯫ ꯅꯈꯨꯠꯇꯣ꯫ ꯐꯠ ꯐꯠ ꯊꯝꯃꯣ꯫ ꯕꯥꯆꯧ ꯀꯥꯏ ꯆꯠꯈ꯭ꯔꯒꯦ? ꯌꯥꯝ ꯌꯦꯡꯅ ꯐꯝꯃꯤ, ꯀꯦꯛꯀꯤ ꯂꯧ ꯕꯥꯆꯧꯗ꯫ ꯕꯥꯆꯧ! ꯆꯠꯁꯨ ꯆꯠꯂꯨꯁꯦ, ꯌꯥꯏ꯫ ꯌꯥꯏ, ꯌꯥꯏ, ꯌꯥꯏ꯫ ꯕꯥꯆꯧꯁꯦ ꯀꯩꯅꯣꯅꯤ, ꯌꯥꯝ ꯋꯥꯅ ꯇꯨꯔꯦꯟꯗꯤ꯫ ꯃꯊꯪ ꯃꯄꯣꯛꯇ ꯃꯃꯥ ꯃꯣꯏꯅꯥ ꯑꯣꯏꯔꯛꯀꯦ꯫ ꯕꯦꯂꯨꯟ ꯀꯥꯝꯅꯕ ꯃꯆꯤꯟ ꯄꯤꯖꯔꯦ꯫ ꯈꯤꯇꯪ ꯇꯧꯗ ꯌꯥꯔꯣꯏꯌꯦ꯫ ꯑꯩꯈꯣꯏ ꯕꯥꯔꯗꯦ ꯍꯧꯖꯤꯛꯇ ꯃꯄꯨꯡ ꯐꯥꯔꯦꯗꯣ꯫ ꯊꯨꯒꯥꯏꯗꯩ ꯅꯨꯡꯉꯥꯏ꯫ ꯏꯟꯕꯤꯔꯣ, ꯏꯟꯕꯤꯔꯣ꯫ ꯑꯩꯈꯣꯏꯗꯁꯨ ꯏꯜꯂꯧꯅꯦꯍꯦ꯫ ꯑꯩꯈꯣꯏꯁꯨ ꯆꯥꯒꯦ ꯍꯥꯏꯅ ꯐꯝꯃꯤꯃꯤꯅꯦ꯫ ꯏꯃꯥ ꯏꯕꯦꯝꯃ꯫ ꯄꯨꯁꯟꯂꯨꯔꯥ? ꯁꯅꯥꯊꯣꯏ ꯄꯤꯖꯗ꯭ꯔꯤ꯫ ꯍꯣꯔꯦꯟ ꯄ꯭ꯂꯦꯠꯇ ꯍꯥꯞꯄꯤꯔꯅꯕ꯫ ꯁꯨꯃꯥꯏꯅ ꯂꯣꯏ ꯀꯛꯊꯔꯣ, ꯃꯆꯦꯠ ꯃꯆꯦꯠ꯫ ꯀꯣ, ꯀꯣ, ꯀꯣ꯫ ꯄ꯭ꯂꯦꯠꯇꯣ ꯍꯥꯞꯄꯤꯔꯣ꯫ ꯑꯩꯈꯣꯏ ꯄꯨꯛ ꯊꯜꯂ ꯂꯣꯏꯔꯦ꯫ ꯈꯦꯆꯤꯁꯦ ꯌꯥꯝ ꯍꯥꯎꯗꯣꯔꯤ꯫ ꯑꯩꯅ ꯕꯥꯃꯣꯟꯗꯨ